ꯇꯨ ꯁꯤ ꯑꯃꯨꯛ ꯇꯣꯠꯄ ꯍꯧꯗꯣꯔꯦ꯫ ꯁꯤ ꯍꯧꯕ ꯂꯣꯏꯔꯦ꯫ ꯑꯗꯣ ꯌꯥꯝꯅ ꯇꯣꯠꯄꯁꯤ ꯂꯩꯇꯗꯅ ꯁꯤ ꯑꯃꯨꯛ ꯇꯣꯠꯇꯣꯔꯦ꯫ ꯑꯗꯨꯅꯦ꯫ ꯑꯗꯨꯅꯤ ꯏꯆꯥꯅ ꯍꯧꯔꯒ ꯃꯃꯥꯅ ꯇꯟ ꯆꯥꯕ ꯍꯥꯏꯕꯗꯣ ꯆꯥꯕ ꯐꯪꯉꯛꯑꯕꯅꯦ, ꯌꯦꯡꯉꯨꯅꯦ꯫ ꯏꯆꯥ ꯆꯥꯎꯔꯛꯄꯒꯤ꯫ ꯑꯦꯁ, ꯆꯠꯈ꯭ꯔꯦ, ꯀꯨꯏꯔꯦ ꯃꯥ ꯆꯠꯈꯤꯕ, ꯊꯥ ꯑꯃ ꯐꯥꯔꯝꯃꯅꯤ꯫ ꯑꯋꯥꯕꯒꯤ꯫ ꯑꯧ, ꯇꯟ ꯇꯛꯅꯕ꯫ ꯑꯗꯨꯅꯦ, ꯌꯥꯝ ꯐꯖꯕꯒꯤ ꯑꯩꯁꯨ ꯂꯩꯔꯛꯏꯅꯦ꯫ ꯄꯦꯃꯤꯅ ꯇꯛꯈ꯭ꯔꯦ꯫ ꯑꯋꯥꯕꯒꯤ ꯄꯟꯈꯩꯗꯤ ꯏꯊꯟꯇꯒꯤ ꯑꯣꯏꯖꯒꯦ꯫ ꯏꯁꯩꯅꯦ ꯉꯥꯏꯅ꯫ ꯆꯦꯒꯤ ꯍꯁꯕꯦꯟ ꯊꯕꯛ ꯆꯠꯈꯤꯌꯦ꯫ ꯀꯪꯂꯥ ꯕꯨꯖꯤꯌꯥ ꯌꯥꯝ ꯍꯥꯎꯇ꯭ꯔ? ꯉꯔꯥꯡ ꯑꯩꯅ ꯀꯪꯂꯥ ꯕꯨꯖꯤꯌꯥꯁꯤ ꯅꯍꯥꯟ ꯅꯨꯡꯗꯥꯡ ꯆꯥꯛꯇꯦ ꯂꯥꯝꯈ꯭ꯔꯦꯕꯀꯣ꯫ ꯀꯣꯏꯊꯤ ꯊꯤꯔꯦ, ꯂꯩꯔꯝꯗ꯭ꯔꯦ꯫ ꯑꯗꯨꯅ ꯉꯁꯤ ꯇꯤꯈꯠꯇꯅ ꯂꯩꯔꯛꯑꯦ꯫ Where did Esther study, in which class? Esther, she is in 12th and she is studying in the same, Dehradun Welham Girls School. ꯑꯇꯩ ꯇꯟ ꯇꯛꯅꯕꯗꯨꯔꯣ? ꯈꯔꯗ ꯅꯠꯇꯦ, ꯃꯤ ꯌꯥꯝ ꯅꯣꯏꯈꯠꯂꯦ ꯍꯥꯏꯕ ꯑꯩꯕꯣ꯫ ꯑꯩꯒꯤ ꯇꯟ ꯇꯛꯅꯕꯁꯤ ꯎꯠꯂꯒꯦ꯫ ꯑꯗꯨ ꯐꯖꯕꯅꯦ꯫ ꯍꯣꯏ, ꯍꯣꯁꯇꯦꯜꯗ ꯂꯩꯔꯤꯅꯦ ꯑꯁ꯫ ꯇꯤꯡ, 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 ꯇꯤꯡ꯫ ꯄꯦꯃꯤꯒꯤ ꯔꯤꯖꯜꯠꯁꯤ, ꯄꯦꯃꯤ, ꯅꯪꯒꯤ ꯔꯤꯖꯜꯠꯇꯨ ꯀꯃꯥꯏꯅ ꯇꯧꯈꯤꯒꯦ? 87.4꯫ ꯄꯦꯃꯤꯒꯤ ꯔꯤꯖꯜꯠꯁꯦ 87.4 ꯍꯥꯏꯌꯦ꯫ ꯁ꯭ꯄꯥꯏꯗꯔꯃꯦꯟ ꯃꯨꯚꯤ ꯌꯦꯡꯗꯦ ꯑꯩ꯫ ꯉꯔꯥꯡ ꯑꯩ ꯑꯣꯗꯤꯁꯤ ꯌꯦꯡꯕꯅꯤ꯫ ꯅꯨꯡꯉꯥꯏꯕ꯭ꯔꯥ? ꯍꯥ? ꯈꯨꯅꯨꯡꯉꯥꯏꯗꯨ ꯀꯩꯅꯣ? ꯑꯩ ꯍꯥꯏꯕ꯭ꯔꯥ? ꯑꯩꯗꯤ ꯑꯗꯨꯒ ꯍꯜꯂꯛꯑꯒꯅꯦ, ꯇ꯭ꯔꯣꯏꯗꯣ, ꯊꯥꯏꯅꯒꯤ 2024ꯒꯤ ꯇ꯭ꯔꯣꯏꯗꯣ ꯑꯗꯨ ꯑꯃꯨꯛꯀ ꯌꯦꯡꯉꯤ꯫ ꯑꯩꯁꯦ ꯀꯔꯝꯕꯅꯣ ꯒ꯭ꯌꯥꯟ ꯇꯥꯗ꯭ꯔꯕ? ꯀꯔꯝꯕꯅꯣ, ꯀꯔꯝꯕꯅꯣ? ꯑꯩ ꯑꯗꯨ ꯒ꯭ꯌꯥꯟ ꯇꯥꯗꯕꯤ ꯆꯠꯂꯤꯕ ꯌꯦꯡꯕ꯫ ꯍꯜꯂꯛꯑꯒ ꯑꯩꯗꯤ ꯍꯥꯟꯅꯒꯤ ꯇ꯭ꯔꯣꯏꯒꯤ ꯍꯦꯂꯦꯟꯗꯨꯗꯤ ꯃꯁꯛ ꯌꯥꯝ ꯐꯖꯩꯗꯅ, ꯉꯔꯥꯡꯒꯤꯗꯨꯅ ꯃꯁꯛꯇꯨ ꯀꯩꯅꯣ ꯇꯧꯔꯝꯃꯤꯗꯅ꯫ ꯑꯩꯅ ꯍꯥꯏꯗꯤ, ꯑꯩꯅ ꯌꯦꯡꯉꯨꯕ ꯃꯤꯗꯨꯅ ꯑꯗꯨꯝ, ꯊꯥꯏꯅꯒꯤ ꯃꯤ ꯑꯃꯒꯤ, ꯃꯤ ꯄꯔꯁꯦꯞꯁꯟ ꯑꯃ ꯂꯩꯗꯅ꯫ ꯑꯗꯨ ꯍꯤꯁꯇꯣꯔꯤꯀꯦꯂꯤ ꯏꯟꯀꯔꯦꯛ ꯑꯣꯏꯌꯦ꯫ ꯍꯣꯏ, ꯍꯦꯂꯦꯟ ꯍꯣꯏ꯫ ꯃꯥꯒꯤ ꯏꯔꯝꯕꯗꯣ ꯃꯥ ꯑꯗꯨꯗꯗꯤ ꯐꯦꯌꯔ ꯑꯣꯏ ꯍꯥꯏꯌꯦꯕ꯫ ꯍꯣꯏ, ꯑꯗꯨꯁꯨ ꯑꯃ ꯑꯣꯏꯔꯣ, ꯐꯦꯌꯔ ꯑꯣꯏꯒꯦꯔꯥ, ꯐꯦꯌꯔ ꯑꯣꯏꯒꯦꯔꯥ, ꯑꯃꯨꯛ ꯑꯗꯨꯃꯛꯇꯤ ꯑꯩꯈꯣꯏ ꯈꯪꯗ꯭ꯔꯦ꯫ ꯑꯗꯨ ꯑꯣꯏꯔꯁꯨ ꯑꯩꯅ ꯌꯦꯡꯈꯤꯕꯗꯨꯗꯤ ꯐꯦꯌꯔ ꯑꯣꯏꯕꯅꯤꯅ ꯑꯩꯅ ꯈꯜꯂꯤꯁꯤꯅ ꯑꯗꯨꯒꯤ ꯃꯈꯥ ꯇꯥꯔꯛꯄꯅꯤꯅ ꯈꯟꯕꯒꯤ ꯃꯁꯛꯇꯣ ꯃꯥꯟꯅꯒꯗꯕꯅꯤ ꯍꯥꯏꯐꯦꯠꯇꯪ ꯉꯥꯏꯍꯥꯛ ꯈꯜꯂꯨꯕꯅꯦꯕ꯫ ꯑꯁꯨꯝ, ꯑꯗꯨꯗꯤ ꯃꯤꯑꯣꯏꯕꯒꯤ ꯋꯥꯈꯜꯂꯣꯟꯅꯤꯗꯅ꯫ But I was not expecting ꯀꯤ ꯑꯗꯨꯃꯥꯏꯅ꯫ ꯍꯥ? ꯑꯀꯤꯂꯤꯁ ꯌꯥꯎꯈꯤꯗꯨꯗꯤ ꯉꯔꯥꯡ꯫ ꯌꯥꯎꯗꯤꯌꯦ, ꯇ꯭ꯔꯣꯏꯗ ꯃꯃꯥ ꯍꯜꯂꯛꯑ ꯌꯦꯡꯉꯦ ꯍꯥꯏꯗꯨꯗꯤ꯫ ꯑꯀꯤꯂꯤꯁ, ꯑꯗꯨꯅꯤ ꯑꯀꯤꯂꯤꯁꯇꯨꯗꯤ ꯑꯗꯨꯗ, ꯑꯩꯗꯤ ꯑꯗꯨ, ꯐꯖꯗ꯭ꯔꯥ ꯃꯥꯗꯤ? ꯕ꯭ꯔꯦꯗ ꯄꯤꯠꯇꯣ꯫ ꯃꯥꯒꯤ ꯁꯤꯗ ꯐꯝꯃꯤꯁꯦ ꯍꯟꯗꯛ, ꯐꯝꯃꯤꯁꯦ, ꯄꯦꯝꯃꯤꯁꯦ ꯍꯟꯗꯛ 10 ꯊꯥꯔꯤꯔꯣ? ꯑꯧ, 10 ꯊꯥꯔꯤ, 11 ꯀꯥꯔꯦ꯫ ꯆꯦ, ꯁꯝ ꯀꯂꯔ ꯑꯃ ꯁꯪꯉꯛꯑꯣ, ꯑꯗꯨꯅ ꯁꯦꯠꯂꯤꯒꯦ, ꯄꯣꯁ ꯇꯥꯕ ꯍꯦꯜꯂꯦꯗ꯫ ꯄꯦꯃꯤꯅ ꯅꯣ ꯍꯥꯏꯁꯦ ꯎꯗ꯭ꯔꯣ? ꯃꯥ, ꯄꯦꯃꯤ ꯍꯟꯗꯛ 10 ꯊꯥꯔꯤꯀꯣ꯫ Do you prefer movie date or coffee date? Both. ꯅꯪ ꯋꯦꯠ ꯀꯌꯥ ꯂꯩꯔꯒꯦ ꯆꯦ? ꯋꯦꯠꯁꯦ ꯑꯩꯁꯦ 70 ꯂꯩꯔꯝꯕꯅꯦ, ꯑꯗꯣ ꯍꯧꯖꯤꯛ ꯍꯦꯟꯒꯠꯂꯝꯕ꯭ꯔꯥ? 70 ꯑꯗꯨꯝ ꯂꯩꯕ꯭ꯔꯥ? ꯀꯩꯝ ꯈꯟꯅ ꯑꯣꯟꯖꯔꯔꯣꯏ, ꯑꯣꯟꯖꯔꯔꯣꯏ꯫ ꯑꯩ ꯍꯟꯊꯕ ꯀꯧꯕ ꯂꯩꯇ꯭ꯔꯕꯅꯤꯅ꯫ ꯐꯣꯟ ꯄꯥꯏꯕ꯭ꯔꯣ? ꯍꯣꯁꯇꯦꯜ ꯂꯩꯈꯤꯕꯗꯣ ꯄꯥꯏꯍꯟꯕ꯭ꯔꯣ? ꯄꯥꯏꯍꯟꯗꯦ꯫ And then, ꯄꯦꯃꯤ! ꯑꯣ, ꯌꯥꯔꯦ꯫ ꯑꯗꯨꯅ ꯍꯧꯖꯤꯛꯁꯦ ꯑꯩꯈꯣꯏꯒꯤ ꯇꯟ ꯍꯧꯕꯒꯤ ꯍꯤꯟꯖꯥꯡꯁꯦ ꯑꯃꯨꯛ ꯌꯦꯡꯉꯒꯦꯔꯥ? Okay, okay, okay. ꯄꯦꯃꯤꯅ ꯃꯔꯤꯌꯥꯅ ꯇꯝꯃꯦ꯫ ꯎꯠꯆꯔꯛꯑꯒꯦꯀꯣ꯫ ꯇꯦꯡ ꯅꯦꯔꯦꯡ꯫ ꯇꯟꯗꯨꯒ ꯆꯥꯅꯕꯅꯤ ꯃꯤ ꯅꯣꯏꯕꯨ꯫ ꯄꯦꯃꯤ ꯃꯔꯤꯌꯥ ꯃꯣꯟꯇꯦꯁꯣꯔꯤꯗ꯫ ꯆꯦ, ꯗ꯭ꯔꯥꯏꯚꯔ ꯐꯝ ꯍꯥꯡꯗ꯭ꯔꯣ? ꯍꯧꯖꯤꯛꯀꯥꯟ ꯗ꯭ꯔꯥꯏꯚꯔꯕꯨ ꯑꯝꯇ ꯂꯩꯇ꯭ꯔꯦꯗ꯫ ꯅꯣꯏ ꯚꯣꯠ ꯀꯥꯔꯦ ꯍꯥꯏꯅꯔꯤꯅꯦ ꯍꯟꯗꯛꯇꯤ꯫ ꯑꯧ, ꯔꯣꯖꯤꯕꯤ ꯍꯥꯏꯅꯕ꯭ꯔꯥ? ꯈꯪꯗꯦꯗ, ꯃꯥ ꯃꯥꯒꯤ ꯅꯠꯇ꯭ꯔꯥ? ꯊꯣꯛ ꯊꯣꯛꯄ꯫ ꯑꯩꯈꯣꯏꯅ ꯑꯍꯥꯟꯕ ꯚꯣꯠ ꯂꯦꯞꯄ ꯃꯇꯝꯗꯁꯨ ꯂꯦꯞꯅꯦꯔꯒ ꯂꯦꯞꯈꯤꯕ ꯅꯠꯇꯦ ꯑꯩꯈꯣꯏ ꯑꯗꯨꯃꯥꯏꯅ꯫ ꯑꯗꯣ ꯍꯟꯗꯛꯁꯨ ꯇꯝꯕ ꯉꯝꯕ ꯅꯠꯇꯦ ꯅꯠꯇ꯭ꯔꯥ? ꯑꯃꯕꯨ ꯑꯣꯏꯔꯣ, ꯑꯃꯕꯨ ꯑꯣꯏꯔꯣ꯫ ꯃꯌꯥꯝꯒꯤ ꯊꯕꯛ ꯐꯖꯅ ꯇꯧꯔꯝꯃꯒꯅ ꯀꯥꯔꯦ, ꯇꯧꯔꯝꯗ꯭ꯔꯒꯅ ꯀꯥꯗ꯭ꯔꯦ꯫ ꯑꯗꯨꯕꯨ ꯀꯩ ꯌꯥꯝ ꯂꯨꯔꯒꯦ ꯑꯗꯨꯕꯨ? ꯎꯅꯤꯡꯉꯦ ꯆꯦ, ꯎꯅꯁꯤ꯫ We know each other through Instagram only. Yeah, and then last time when she came to Imphal, we met. That's it. I met her only once. ꯄꯨꯔꯤ ꯃꯨꯛꯕꯥꯡ ꯇꯧ꯫ ꯂꯣꯏ ꯂꯣꯏꯔꯕꯅꯦ, ꯀꯩꯅꯣ, ꯁ꯭ꯀꯤꯟ ꯀꯦꯌꯔꯗꯤ꯫ ꯇꯟ ꯍꯧꯔꯤ, ꯇꯟ ꯆꯥꯁꯤ꯫ ꯃꯤꯠ ꯅꯥꯗꯦꯗ꯫ ꯅꯣꯏꯕꯗꯒꯤ꯫ ꯂꯣꯏ ꯅꯣꯏꯈꯠꯂꯦꯀꯣ ꯍꯧꯖꯤꯛꯀꯥꯟ, ꯃꯤ ꯅꯣꯏꯗꯕ ꯑꯝꯇ ꯂꯩꯇ꯭ꯔꯦ꯫ ꯑꯩꯈꯣꯏꯗꯤ ꯌꯥꯝ ꯀꯪꯉꯦ꯫ ꯑꯁꯤꯒꯤ ꯁ꯭ꯀꯥꯔꯐꯁꯦ ꯑꯝꯇ ꯄꯤꯕꯤꯔꯣ ꯑꯩꯉꯣꯟꯗ꯫ I was only 16 when I got married. ꯉꯥꯟꯕ ꯂꯥꯛꯀꯦ, ꯂꯥꯛꯀꯦ꯫ ꯁꯤ ꯂꯣꯏꯔꯒ ꯃꯦꯁꯦꯖ ꯊꯥꯔꯝꯃꯣꯀꯣ ꯑꯗꯨꯝ꯫ ꯑꯗꯨꯒꯨꯝꯕ ꯃꯥꯒꯤ ꯑꯗꯨꯝ ꯗꯤꯋꯥꯂꯤ, ꯌꯥꯎꯁꯪ, ꯗꯨꯔꯒꯥ ꯄꯨꯖꯥ ꯑꯗꯨꯃꯥꯏꯅ ꯂꯩꯕ ꯃꯇꯝꯗ, ꯑꯗꯨꯒ ꯃꯣꯏ ꯁꯨꯇꯤ ꯑꯣꯏꯅ ꯗꯦ ꯑꯥꯎꯠ, ꯅꯥꯏꯠ ꯑꯥꯎꯠ ꯀꯥꯏꯅ ꯂꯩꯕꯀꯣ, ꯑꯗꯨꯗꯤ ꯃꯣꯏ ꯁ꯭ꯀꯨꯜꯒꯤ ꯑꯣꯏꯅ ꯑꯗꯨꯝꯕꯗ ꯂꯩ꯫ ꯑꯩꯁꯦ ꯉꯁꯤ ꯀꯩꯅꯣꯒꯤ ꯐꯪꯁꯟ ꯑꯃ ꯂꯩꯌꯦ, ꯑꯗꯨ ꯆꯠꯂꯨꯗꯣꯏꯅꯦ, ꯑꯗꯨꯒꯤꯅꯦ꯫ ꯑꯩ ꯏꯊꯟꯗ ꯂꯣꯏꯁꯤꯜꯂꯒꯦ ꯇꯧꯔꯝꯃꯕ, ꯑꯗꯨꯒꯅꯦ ꯃꯤꯁꯤꯡꯁꯦ ꯂꯣꯏ ꯀꯦꯅꯔꯦ ꯍꯥꯏꯕꯗꯨꯗ ꯑꯩ ꯍꯣꯔꯦꯟ ꯊꯤꯈ꯭ꯔꯗꯤꯅꯅꯦ ꯀꯩꯅꯣ ꯇꯧꯔꯛꯏꯅꯦ꯫ ꯊꯤꯕꯁꯨ ꯇꯟꯗꯅ ꯊꯤꯕ ꯏꯀꯥꯏꯕ꯫ ꯀꯩꯅꯣ, ꯂꯣꯏꯅ ꯅꯣꯏꯈꯠꯂꯦ꯫ ꯑꯗꯨ ꯈꯪꯗꯦ ꯑꯩꯈꯣꯏ꯫ ꯑꯗꯣ ꯍꯧꯖꯤꯛ ꯃꯁꯤꯁꯦ ꯀꯣꯔꯣꯅꯥꯅꯔꯣ, ꯂꯣꯛꯗꯥꯎꯟꯅꯔꯣ, ꯅꯠꯇ꯭ꯔꯒꯅ ꯏꯔꯥꯡꯁꯤꯅꯔꯣ? ꯑꯩꯈꯣꯏꯅꯗꯤ ꯑꯣꯏꯔꯝꯃꯔꯣꯏꯕ, ꯅꯠꯇ꯭ꯔꯥ? ꯏꯔꯥꯡꯁꯤꯅ ꯑꯣꯏꯗꯣꯏꯅꯦ꯫ ꯏꯔꯥꯡꯁꯤꯅ ꯑꯣꯏꯗꯣꯏꯅꯦꯕ, ꯅꯠꯇ꯭ꯔꯥ? ꯃꯣꯏꯅ ꯀꯔꯤꯝ ꯆꯠꯍꯟꯗ꯭ꯔꯒ ꯃꯣꯏꯅ ꯀꯔꯤꯝ ꯆꯠꯍꯟꯗꯕꯒꯤ ꯑꯩꯈꯣꯏꯁꯤꯡꯁꯦ ꯀꯣꯛ ꯂꯣꯏꯅ ꯐꯨꯡꯒꯠꯍꯜꯂꯒ, ꯁꯣꯔ ꯐꯨꯡꯒꯠꯍꯜꯂꯒ ꯑꯩꯈꯣꯏꯁꯦ ꯀꯣꯛ ꯆꯥꯛꯍꯜꯂꯛꯄ ꯑꯣꯏꯗꯣꯏꯅꯦꯕ꯫ ꯁ꯭ꯄꯥꯏꯗꯔꯃꯦꯟ ꯌꯦꯡꯗ꯭ꯔꯤ, ꯌꯦꯡꯗꯣꯏꯅꯦ꯫ 80, 90 ꯌꯧꯔꯝꯒꯅꯤ ꯀꯩꯅꯣ ꯍꯧꯖꯤꯛ ꯑꯩꯈꯣꯏ꯫ ꯑꯗꯨꯅ ꯋꯥꯡꯕꯅꯤꯅ ꯐꯩ, ꯎꯗ꯭ꯔꯤꯅꯤꯀꯣ ꯀꯌꯥ? ꯑꯩ ꯍꯥꯟꯅ ꯈꯪꯉꯤꯉꯩꯗ 75, 76ꯅꯦ꯫ ꯍꯥꯏꯃ, 90 ꯑꯃ꯫ ꯑꯩ ꯈꯔ ꯑꯩꯕꯨꯛꯇ 88 ꯂꯩ꯫ ꯍꯥꯏꯠꯁꯤꯒ꯫ ꯌꯥꯎꯕꯅꯦ, ꯌꯥꯎꯕꯅꯦ꯫ ꯋꯤꯟꯇꯔ ꯚꯦꯀꯦꯁꯟꯒꯨꯝꯕꯗ ꯌꯥꯎꯋꯦ꯫ ꯑꯗꯨ ꯍꯟꯗꯛ ꯁꯝꯃꯔ ꯚꯦꯀꯦꯁꯟꯗꯁꯨ ꯌꯥꯎꯕꯅꯦ꯫ ꯑꯦꯁꯇꯔ 12 ꯀꯥꯏꯅꯦ ꯍꯧꯖꯤꯛ꯫ ꯑꯩ ꯀꯦꯔꯤꯁꯦ ꯑꯃꯔꯖꯤꯠꯅ ꯀꯦꯔꯅꯤ꯫ ꯀꯤꯌꯥꯔꯥ ꯀꯧꯏ, ꯀꯤꯌꯥꯔꯥ꯫ ꯅꯃꯥꯏꯗꯣ ꯄꯥꯛꯃꯜꯂꯦ, ꯁꯔꯖꯔꯤ ꯑꯃ ꯈꯔ ꯇꯧꯊꯣꯛꯁꯤ꯫ ꯑꯩ ꯀꯩꯅꯣ, ꯁꯔꯖꯔꯤꯁꯦ, ꯍꯧꯖꯤꯛꯀꯥꯟ ꯁꯔꯖꯔꯤ ꯇꯧꯈ꯭ꯔꯒ ꯃꯁꯛ ꯂꯣꯏꯅ ꯃꯥꯟꯅꯕꯁꯤꯗꯅꯦ ꯃꯤ ꯌꯥꯝ ꯇꯜꯂꯤꯁꯦ꯫ ꯑꯗꯨ ꯇꯧꯈꯤꯔꯣꯏꯒꯦꯗ ꯃꯥꯏ ꯄꯥꯛꯄꯒꯤ ꯑꯣꯏꯅꯗꯤ꯫ ꯊꯥꯏꯂꯦꯟ, ꯐꯤꯂꯤꯄꯤꯟꯁꯀꯤ ꯂꯣꯏ ꯃꯥꯟꯅꯕꯤꯗꯣ꯫ ꯃꯥꯟꯅꯗ꯭ꯔꯣ ꯑꯩꯅ ꯍꯥꯏꯁꯦ? ꯃꯥꯟꯅꯩ ꯍꯥꯏꯕ꯫ ꯆꯦꯆꯦ, ꯅꯨꯄꯥꯁꯤ ꯊꯨꯡꯅꯗꯧꯕ ꯃꯥꯟꯗꯕꯤ ꯊꯨꯡꯅꯕ꯭ꯔꯥ? ꯑꯩ ꯑꯗꯨꯁꯨ ꯈꯪꯗꯦꯍꯦ, ꯑꯗꯨꯕꯨ ꯀꯩꯅꯣꯅꯦ, ꯑꯩꯕꯨ ꯂꯚ ꯒꯨꯔꯨꯅꯤ꯫ ꯍꯣꯏ, ꯑꯁꯦꯡꯕ ꯑꯅꯤ ꯈꯦꯠꯅꯔꯝꯕꯗꯣ ꯑꯦꯁꯇꯔꯗꯅꯦ, ꯀꯩꯅꯣꯒꯤ, ꯃꯥꯒꯤ ꯁ꯭ꯀꯨꯜꯗ ꯆꯪꯕ ꯃꯇꯝꯗ ꯀ꯭ꯂꯥꯁ ꯀꯟꯇꯤꯅ꯭ꯌꯨ ꯇꯧꯈꯤꯕꯗꯨꯒꯤ꯫ ꯑꯩꯈꯣꯏꯅ ꯄꯩꯁꯥ, ꯀ꯭ꯂꯥꯁꯇꯨ ꯀꯟꯇꯤꯅ꯭ꯌꯨ ꯇꯧꯔꯒ ꯄꯩꯁꯥꯒ ꯄꯤꯖꯔꯒ ꯃꯣꯏ ꯗꯣꯅꯦꯁꯟꯒ ꯇꯧꯔꯒ ꯀ꯭ꯂꯥꯁ ꯀꯩꯅꯣ ꯀꯟꯇꯤꯅ꯭ꯌꯨ ꯇꯧꯗꯕꯤꯗꯣ ꯇꯧꯍꯟꯗ꯭ꯔꯦꯕ꯫ ꯏꯆꯥꯅ ꯉꯝꯅ ꯑꯗꯨꯝ ꯆꯠꯆꯔꯁꯅꯨ ꯍꯥꯏꯅꯅꯦ, ꯑꯩꯈꯣꯏꯅ ꯑꯗꯨꯝꯕ ꯇꯧꯗꯕꯤꯗ ꯑꯦꯟꯇ꯭ꯔꯥꯟꯁ ꯊꯥꯍꯜꯂꯒ ꯑꯣꯏꯅ ꯆꯪꯕ꯫ ꯑꯗꯨꯗꯨꯒꯤ ꯀ꯭ꯂꯥꯁꯇꯨ ꯍꯧꯖꯤꯛ ꯑꯃꯈꯛꯇꯪ ꯈꯦꯠꯅꯈ꯭ꯔꯤꯅꯦꯕ ꯃꯕꯥꯅꯤꯁꯦ꯫ ꯑꯩꯅ ꯍꯥꯏꯁꯤ ꯆꯨꯝꯗ꯭ꯔꯣ? ꯃꯁꯛ ꯂꯣꯏ ꯃꯥꯟꯅꯩ ꯃꯥꯟꯅꯗꯦ ꯍꯥꯏꯌꯣꯅꯦ ꯅꯣꯏ ꯃꯌꯥꯝ꯫ ꯃꯥꯟꯅꯕꯅꯦ ꯍꯥꯏꯕ꯫ ꯑꯗꯨꯒ ꯑꯩ ꯌꯥꯝ ꯃꯥꯟꯕ ꯃꯤ ꯑꯃ ꯊꯦꯡꯅꯔꯦ ꯑꯩ꯫ ꯈꯗꯥꯡ ꯈꯛꯇꯪꯗ ꯃꯥꯟꯗꯦ ꯍꯥꯏꯇꯥꯔꯦ ꯑꯗꯨ꯫ ꯑꯇꯩꯗꯤ ꯂꯣꯏ ꯃꯥꯟꯅꯔꯛꯑꯦ ꯑꯗꯨꯅꯦ꯫ ꯑꯇꯩ ꯂꯣꯏ ꯃꯥꯟꯅꯔꯦ ꯍꯧꯖꯤꯛ ꯃꯤꯁꯦ꯫ ꯁꯤꯗꯤ ꯄꯨꯔꯥ ꯑꯩ ꯏꯁꯥꯃꯛꯅꯁꯨ ꯑꯩ ꯌꯦꯡꯀꯥꯟꯗ ꯍꯩꯃꯥ ꯃꯥꯜꯂꯤꯅꯦ ꯑꯗꯣ ꯈꯟꯖꯩꯕ ꯑꯩꯅ꯫ ꯑꯗꯣ ꯈꯗꯥꯡꯗꯣ ꯈꯤꯇꯪ ꯇꯨꯝꯕꯗ ꯃꯥꯟꯅꯗꯕꯒꯤꯅꯦ꯫ ꯈꯗꯥꯡꯗꯨꯗꯤ ꯃꯤ ꯊꯤꯟꯗꯧ ꯃꯥꯜꯂꯤ ꯈꯪꯉꯦ꯫ ꯑꯗꯨ ꯈꯤꯇꯪꯗ ꯃꯥꯟꯅꯗ꯭ꯔꯦ꯫ ꯍꯥꯏ ꯏꯇꯥ, ꯀꯃꯥꯏꯅ ꯇꯧꯔꯒꯦ? ꯄꯣꯞꯁꯤ, ꯑꯩꯅ ꯍꯥꯏꯁꯦ ꯆꯨꯝꯗ꯭ꯔꯣ ꯆꯦꯆꯦꯅ ꯍꯥꯏꯁꯦ? ꯗꯦꯕꯤꯠ ꯎꯠꯂꯛꯑꯣ ꯍꯥꯏꯕꯅꯦ ꯗꯦꯕꯤꯠꯁꯦ꯫ ꯄꯤꯅꯥꯎꯅ꯫ ꯄꯤꯅꯥꯎ, ꯑꯩꯁꯦ ꯀꯦꯔꯔꯣꯏ ꯂꯩꯖꯔꯝꯃꯤꯅꯦ ꯍꯥꯏꯕꯗꯨꯒ ꯃꯤꯁꯤꯡꯁꯦ ꯁꯨꯝ ꯀꯦꯅꯔ ꯆꯠꯅꯩꯌꯦ꯫ ꯑꯗꯨꯗꯨꯒꯤ ꯀꯦꯔꯛꯏꯅꯦ ꯍꯥꯏꯕ ꯑꯩꯁꯦ꯫ ꯑꯩꯗꯤ ꯄꯨꯔꯥ ꯚꯥꯞꯀꯁꯨ ꯑꯣꯏꯔꯨꯗ꯭ꯔꯕꯅꯦ ꯍꯥꯏꯕ꯫ Are you close with ꯆꯦ ꯃꯦꯛꯁꯤꯅꯥ? ꯀ꯭ꯂꯣꯖꯄꯨꯗꯤ ꯑꯣꯏꯗꯦ, ꯑꯗꯨꯕꯨ ꯈꯪꯗꯤ ꯈꯪꯅꯩꯌꯦ ꯑꯗꯨꯃꯥꯏꯅ ꯍꯥꯏꯇꯥꯔꯦꯅꯦ꯫ ꯍꯥꯏꯕꯗꯤ ꯀ꯭ꯂꯣꯖ ꯑꯣꯏꯗꯕꯁꯤꯅ ꯀꯩꯒꯤꯅꯣ ꯍꯥꯏꯔꯀꯥꯟꯗ ꯃꯣꯏꯅꯗꯤ ꯑꯉꯥꯡꯅꯤꯗꯅ꯫ ꯑꯗꯨꯅ ꯃꯣꯏ ꯃꯆꯦ ꯈꯣꯏꯕꯨꯗꯤ ꯑꯩꯈꯣꯏ ꯇꯤꯟꯅꯩ, ꯑꯗꯨꯗꯨꯒꯤ ꯀꯩꯅꯣ ꯇꯧꯗꯕꯗꯨꯅꯤꯗ꯫ ꯑꯇꯩ ꯀꯩꯁꯨ ꯂꯩꯇꯦ꯫ ꯌꯥꯝ ꯃꯥꯜꯂꯦ ꯑꯗꯨꯏꯗꯣ꯫ ꯃꯥꯟꯕꯅꯦ ꯅꯠꯇ꯭ꯔꯥ? ꯑꯩ ꯃꯥꯜꯂꯤꯔꯥ, ꯃꯥꯅ ꯃꯥꯜꯂꯤꯔꯣ, ꯑꯩ ꯈꯪꯗ꯭ꯔꯦꯀꯣ꯫ ꯅꯪꯅ ꯑꯩꯅ ꯃꯥ ꯃꯥꯟꯕꯅꯦ ꯍꯥꯏꯇꯥꯔꯒꯗꯤ ꯅꯪꯁꯤ ꯃꯥꯒꯤ ꯐꯦꯛ ꯑꯦꯀꯥꯎꯟ ꯑꯣꯏꯔꯝꯗꯣꯏꯕ꯫ ꯑꯗꯨꯝ ꯈꯪꯅꯔꯁꯦ꯫ ꯆꯨꯝꯃꯦ, ꯑꯩꯁꯨ ꯑꯃ ꯎꯈ꯭ꯔꯦ ꯃꯥ꯫ ꯍꯧꯖꯤꯛꯀꯥꯟꯗꯤ ꯑꯗꯨꯝ ꯀꯩꯅꯣꯗ, ꯏꯪꯒꯤꯠꯇ ꯏꯪꯒꯤꯠꯇ ꯍꯥꯏꯕꯗꯣ, ꯑꯗꯨ ꯈꯪꯅꯔꯁꯤ꯫ ꯁꯔꯖꯔꯤ ꯇꯧꯔꯨ ꯆꯦꯗꯤ ꯑꯗꯨꯗ ꯏꯁꯥꯒꯤ ꯑꯗꯨ, ꯀꯩꯗ ꯇꯧꯒꯦ ꯁꯔꯖꯔꯤ ꯇꯧꯕꯁꯦ? ꯑꯩ ꯑꯥꯏꯂꯤꯠ ꯁꯔꯖꯔꯤ ꯇꯧꯒꯦꯕꯀꯣ, ꯆꯍꯤ 40 ꯍꯦꯛ ꯁꯨꯔꯛꯄꯗ꯫ ꯁꯤꯒꯤ ꯃꯤꯠꯀꯤ ꯁꯨꯃꯥꯏꯅ ꯊꯥꯔꯛꯑꯒ ꯁꯨꯃꯥꯏꯅ ꯆꯣꯟꯊꯔꯛꯄ ꯃꯇꯝꯗ ꯑꯗꯨꯗ ꯇꯧꯒꯦ꯫ ꯑꯗꯨꯗꯤ ꯇꯧꯕ ꯌꯥꯏꯗꯅ, ꯑꯗꯨꯝꯕ ꯃꯇꯝꯗꯗꯤ꯫ ꯆꯍꯤ ꯑꯗꯨꯝ ꯈꯔ ꯌꯥꯝ ꯃꯤ ꯊꯤꯟꯗꯧꯕ ꯃꯥꯟꯕ ꯃꯤꯅ, ꯑꯥꯎ, ꯂꯩꯔꯕꯅꯦ, ꯁꯤ ꯇꯨꯝꯍꯜꯂꯤꯅꯦ ꯀꯥꯏꯅꯒ, ꯖꯣ ꯀꯥꯞꯄꯤꯅꯦ ꯀꯥꯏꯅꯒ ꯀꯣ꯫ ꯈꯪꯗꯦ, ꯑꯗꯨꯝ ꯈꯪꯗꯦ꯫ ꯑꯩꯈꯣꯏ ꯇꯨꯝꯍꯟꯗ꯭ꯔꯁꯨ ꯑꯗꯨꯝ ꯇꯧꯔꯒꯦ꯫ ꯑꯩꯈꯣꯏ ꯁꯨꯃꯥꯏꯅ ꯃꯦꯀꯞꯅ ꯑꯗꯨꯝ ꯁꯦꯝꯃꯒꯦꯀꯣ꯫ ꯇꯨꯝꯍꯟꯈ꯭ꯔꯒꯦ ꯑꯗꯨꯗꯤ꯫ ꯃꯦꯀꯞꯅ ꯑꯗꯨꯝ ꯇꯨꯝꯍꯜꯂꯒꯦ꯫ ꯁꯔꯖꯔꯤꯅ ꯅꯠꯇꯕ꯫ ꯋꯥꯔꯤꯁꯦ ꯌꯥꯝ ꯅꯨꯡꯉꯥꯏ ꯍꯥꯏꯕ꯫ ꯍꯧꯖꯤꯛꯀꯥꯟꯗꯤ ꯋꯥꯁꯦ ꯀꯩꯝ ꯉꯥꯡꯗ꯭ꯔꯒꯁꯨ ꯉꯥꯡꯗꯦ ꯍꯥꯏꯔꯕꯅꯤꯅ, ꯃꯌꯥꯝꯒꯤ ꯂꯤꯂꯥꯁꯨ ꯈꯔ ꯅꯨꯡꯉꯥꯏꯅꯕ, ꯋꯥꯔꯤꯁꯨ ꯅꯨꯡꯉꯥꯏꯅꯕ, ꯑꯗꯨꯝ ꯈꯔ ꯈꯔꯁꯨ ꯌꯥꯎꯔꯛꯀꯦꯀꯣ꯫ ꯑꯗꯨꯒ ꯀꯅꯥꯅꯣ ꯀꯩꯅꯣ ꯀꯔꯤꯝ ꯍꯪꯉꯛꯀꯅꯨꯀꯣ꯫ ꯁꯣꯝꯅ ꯈꯜꯂꯤꯕ ꯃꯤꯗꯣ ꯑꯗꯨꯝ ꯑꯣꯏꯔꯝꯗꯣꯏꯅꯦ꯫ ꯋꯥꯔꯤ ꯑꯃꯕꯨ ꯑꯣꯏꯔꯣ, ꯑꯃꯕꯨ ꯑꯣꯏꯔꯣ꯫ ꯈꯔ ꯈꯟꯕꯗꯣ ꯆꯨꯝꯅꯩꯌꯦꯕ꯫ ꯆꯨꯝꯅꯩ ꯍꯧꯖꯤꯛꯀꯥꯟꯗꯤ ꯑꯗꯨꯃꯥꯏꯅ꯫ ꯎꯁꯤꯠꯇꯕꯤꯅꯦ ꯃꯃꯥꯟꯅꯕ ꯑꯃ ꯂꯩꯌꯦꯅ꯫ ꯀꯅꯥꯅꯣ ꯆꯦ ꯖꯣꯟꯒ ꯁꯛ ꯃꯥꯟꯅꯩꯁꯦ ꯈꯪꯅꯤꯡꯉꯦ꯫ ꯑꯁ, ꯈꯪꯗꯦ ꯑꯩꯁꯨ꯫ ꯀꯅꯥꯅꯣ ꯆꯦ ꯖꯣꯟꯒ ꯃꯥꯟꯅꯩꯁꯦ ꯈꯪꯅꯤꯡꯉꯦ꯫ ꯃꯥꯅ ꯑꯁꯦꯡꯕ, ꯀꯅꯥ ꯀꯩꯅꯣ? ꯀꯤꯌꯥꯔꯥꯅ ꯀꯦꯂꯟ ꯊꯥꯝ ꯆꯣꯍꯦ ꯆꯦ ꯖꯣꯟ ꯃꯥꯟꯕꯅꯦ꯫ ꯇꯦꯃꯥꯗ ꯃꯕꯨ, ꯇꯦꯖꯦꯅ ꯃꯕꯨ ꯐꯕ ꯌꯥꯝ ꯍꯦꯜꯂꯦ꯫ ꯆꯦ ꯖꯣꯟꯒ ꯃꯥꯟꯅꯩꯁꯦ ꯈꯪꯗꯦ꯫ ꯃꯤ ꯐꯥꯏꯅꯦꯜ ꯂꯣꯏꯔꯒꯗꯤ ꯊꯥ ꯀꯌꯥ ꯁꯨꯇꯤꯒꯤ ꯊꯣꯛꯂꯛꯀꯅꯤ? ꯊꯥ ꯑꯃ ꯈꯤꯇꯪ ꯍꯦꯟꯅ ꯊꯣꯛꯂꯛꯀꯅꯤ꯫ ꯑꯗꯣ ꯑꯩ ꯇꯧꯕ ꯑꯣꯏꯔꯝꯅꯤꯡꯉꯦ꯫ ꯑꯗꯨꯃꯥꯏꯅ ꯈꯜꯂꯁꯤꯔꯥ? You're naturally so pretty. ꯑꯗꯨꯁꯨ ꯅꯠꯇꯦ, ꯅꯦꯆꯔꯦꯜꯒ ꯅꯠꯇ꯭ꯔꯦ ꯇꯣ, ꯃꯦꯀꯞ ꯇꯧꯕꯒꯤꯅꯦ꯫ ꯑꯗꯨꯒ they say, is that true? Oh, there's so many rumors like that's going around, but ꯑꯩ ꯑꯗꯨꯝꯕꯗꯤ, like, that's not fair to ask me at all, no? Like, out of concern. ꯑꯩꯁꯦ ꯃꯔꯛꯇꯅꯦ ꯇꯥꯃꯣꯒꯤ ꯐꯣꯟ ꯂꯥꯛꯇꯅ ꯂꯥꯏꯚꯁꯦ ꯃꯨꯠꯂꯤꯔ꯫ ꯑꯩ ꯑꯩꯈꯣꯏ ꯀꯦꯟꯗ꯭ꯔꯒꯤ ꯑꯩꯈꯣꯏꯒꯤ ꯇꯤꯟꯅꯕꯁꯤꯡ ꯑꯃꯒꯤ ꯃꯣꯏꯒꯤ ꯆꯍꯤ ꯑꯃ ꯐꯥꯕꯒꯤꯅꯦ, ꯃꯣꯏ ꯃꯣꯏ ꯀꯝꯄꯅꯤ ꯆꯍꯤ ꯑꯃ ꯐꯥꯕ ꯑꯦꯅꯤꯚꯔꯁꯔꯤ ꯂꯩ, ꯑꯗꯨ ꯆꯠꯂꯨꯒꯦꯅ꯫ ꯀꯦꯟꯗ꯭ꯔꯁꯨ ꯑꯣꯏꯕ, ꯇꯤꯟꯁꯨ ꯇꯤꯟꯅꯕ꯫ ꯉꯁꯤꯗꯤ ꯊꯥ ꯃꯥꯜꯂꯔꯣꯏꯒ꯫ ꯑꯧ, ꯈꯔꯗꯤ ꯉꯁꯤꯗꯤ ꯇꯟꯅ ꯀꯛꯄ ꯃꯥꯜꯂꯦ꯫ ꯀꯦꯔꯤꯁꯦ ꯀꯤꯌꯥꯔꯥ ꯑꯃꯔꯖꯤꯠꯅ꯫ ꯀꯤꯌꯥꯔꯥ ꯑꯗꯕꯥꯅꯤ꯫ ꯀꯤꯌꯥꯔꯥ ꯑꯗꯕꯥꯅꯤ꯫ ꯂꯩꯇ꯭ꯔꯕꯤꯅꯤꯀꯣ꯫ ꯑꯩ ꯅꯪ ꯆꯦꯇꯟ ꯃꯥꯎꯅ ꯈꯦꯛꯅꯩꯌꯦ꯫ ꯅꯣꯡꯃꯒꯤ ꯕꯂꯨꯟ ꯃꯥꯟꯁꯤꯜꯂꯛꯏ꯫ ꯑꯗꯨ ꯐꯠꯇꯕ ꯑꯣꯏꯅ ꯕꯂꯨꯟ ꯑꯩ ꯀꯩ ꯆꯥꯟꯅꯔꯤꯒꯦ? ꯑꯗꯨꯕꯨꯗꯤ ꯊꯥꯏꯅꯗꯒꯤ ꯀꯩꯅꯣ ꯈꯪꯉꯛꯄꯅꯦ꯫ ꯀꯩꯅꯣꯅꯦ, ꯑꯩꯁꯦ ꯊꯥꯏꯅ ꯌꯨꯝ ꯄꯥꯟꯗ꯭ꯔꯤꯉꯩꯗꯒꯤꯅꯦ, ꯌꯥꯡꯕꯨꯗꯤ ꯀꯪꯉꯝꯃꯤꯅꯦ, ꯑꯗꯨꯅ ꯑꯗꯨ ꯑꯣꯏꯔꯁꯨ ꯃꯥꯏ ꯔꯥꯎꯟ ꯑꯣꯏꯕꯗꯤ ꯑꯗꯨꯝ ꯑꯣꯏꯔꯦ꯫ ꯑꯗꯨꯅ ꯃꯌꯥꯝꯅ ꯑꯩꯁꯦ ꯐꯨꯜ ꯃꯨꯟ ꯅꯠꯇ꯭ꯔꯒꯅ ꯄꯔꯥꯊꯥ ꯍꯥꯏꯅ ꯈꯪꯉꯛꯑꯦ꯫ ꯑꯗꯨꯗꯤ ꯅꯪꯒꯤ ꯐꯣꯟꯂꯥ? ꯑꯩꯒꯤ ꯑꯣꯏꯔꯁꯨ ꯌꯥꯏ, ꯅꯪꯒꯤ ꯑꯣꯏꯔꯁꯨ ꯌꯥꯏ꯫ ꯑꯩꯈꯣꯏ ꯂꯩꯀꯥꯏꯗꯒꯤꯅꯣ꯫ ꯋꯥꯎ꯫ ꯂꯤꯞꯁꯇꯤꯛ ꯕ꯭ꯂꯦꯛ ꯑꯣꯏꯅ ꯇꯩꯌꯣ꯫ ꯍꯣꯏ꯫ ꯅꯍꯥꯟꯋꯥꯏ ꯏꯇꯩꯃꯩ ꯐꯣꯇꯣ ꯑꯃ ꯌꯥꯎꯕꯅꯦ, ꯑꯗꯨ ꯀꯃꯥꯏꯅ ꯉꯥꯎꯕ꯭ꯔꯥ ꯅꯪ? ꯑꯧ, ꯅꯣꯏꯈꯠꯄꯅꯦ ꯖꯣꯟ, ꯅꯆꯦꯁꯦ ꯅꯣꯏꯈꯠꯂꯕꯅꯦ꯫ ꯆꯤꯡ ꯆꯣꯡ ꯄꯦꯡ ꯄꯩꯁꯥ ꯈꯛꯇ ꯂꯧꯒꯦ ꯀꯦꯕꯒꯤ꯫ ꯑꯃꯔꯖꯤꯠꯅ ꯀꯦꯔꯒ ꯅꯪꯅ ꯂꯧꯗꯣꯏꯕ? ꯀꯅꯥꯅꯣ? ꯈꯪꯗꯦ, ꯆꯤꯡ ꯆꯣꯡ ꯄꯦꯡ ꯍꯥꯏ꯫ ꯁꯝꯔꯨ ꯎꯗ꯭ꯔꯕ? ꯃꯦꯟꯈ꯭ꯔꯕ? ꯐꯥꯎꯟꯗꯦꯁꯟ ꯑꯃ ꯃꯦꯟꯁꯤꯟꯈ꯭ꯔꯦ ꯉꯁꯤꯗꯤ꯫ ꯊꯤꯕꯅꯤꯅ ꯅꯆꯦ ꯑꯩꯈꯣꯏ ꯑꯗꯨꯃꯥꯏꯅ ꯃꯦꯟꯗ꯭ꯔꯗꯤ ꯌꯥꯗ꯭ꯔꯦ꯫ ꯀꯃꯦꯟꯇꯣ ꯅꯨꯡꯁꯤꯖꯩ, ꯅꯪ ꯔꯤꯄ꯭ꯂꯥꯏ ꯀꯃꯦꯟ ꯎꯔꯗꯤ ꯑꯗꯨꯝ ꯈꯨꯝꯃꯛꯄꯅꯤꯗ꯫ ꯆꯦꯗꯤ ꯅꯣꯏꯔꯁꯨ ꯑꯗꯨꯝ ꯐꯖꯩ꯫ ꯍꯧꯖꯤꯛꯇꯤ ꯄꯤꯁꯨꯝꯁꯤ ꯌꯦꯛꯑꯒꯦꯅꯦ꯫ ꯃꯤꯊꯨꯞ ꯅꯞꯄꯤꯌꯣꯀꯣ, ꯅꯞꯄꯤꯌꯣꯀꯣ꯫ ꯃꯤꯊꯨꯞ ꯅꯞꯄꯗꯤ ꯁꯥꯏꯟ, ꯑꯩ ꯃꯤꯠꯁꯤꯡꯀꯣ, ꯃꯤꯊꯨꯞ ꯅꯞꯄꯗꯤ ꯁꯥꯏꯟ ꯇꯧꯗꯣꯏꯕ꯫ ꯐꯪꯉꯦ, ꯐꯪꯉꯦ, ꯑꯩ ꯊꯥꯔꯛꯑꯒꯦ꯫ ꯏꯇꯥ, ꯑꯩꯁꯤꯅꯦ, ꯑꯩꯈꯣꯏꯒꯤ ꯏꯃꯥꯟꯅꯕꯤꯒꯤ ꯃꯥꯒꯤ ꯀꯝꯄꯅꯤꯒꯤꯅꯦ, ꯆꯍꯤ ꯑꯃ ꯐꯥꯔꯛꯄꯒꯤꯅꯦ, ꯑꯗꯨꯒꯤ ꯆꯠꯂꯨꯒꯦ ꯇꯩꯅꯦ꯫ ꯍꯥꯎꯇꯦ ꯍꯥꯏꯕ ꯌꯦꯟ꯫ ꯀꯩꯅꯣ ꯍꯥꯎꯇ꯭ꯔꯤꯁꯦ? ꯑꯩꯒꯤꯁꯦ, ꯅꯣꯏ ꯁꯥꯎꯒꯅꯨꯀꯣ, ꯆꯤꯡꯖꯣꯡꯄꯦꯡ꯫ ꯑꯩꯁꯦ ꯃꯦꯁꯦꯖꯁꯦ ꯀꯦꯟ ꯀꯦꯟꯅ ꯈꯔ ꯈꯔ ꯌꯦꯡ, ꯈꯔ ꯈꯔ ꯎꯒꯨꯝ ꯇꯧꯗꯕꯒꯤꯅꯤ, ꯁꯥꯎꯒꯅꯨ꯫ ꯑꯃꯔꯖꯤꯠꯅ ꯀꯌꯥ ꯂꯧꯒꯦꯕ? ꯑꯗꯨꯗꯤ ꯃꯁꯥꯅ ꯈꯣꯝꯖꯔꯅꯤ꯫ ꯑꯩ ꯈꯪꯗꯤꯌꯦ, ꯈꯔ ꯀꯪꯍꯜꯂꯝꯃꯁꯦ, ꯅꯠꯇ꯭ꯔꯗꯤ ꯑꯁ, ꯖꯣꯟ, ꯑꯁꯦꯡꯕ ꯏꯄꯥꯅ ꯍꯥꯏꯁꯦ ꯆꯨꯝꯃꯤꯅꯦ꯫ ꯌꯥꯗ꯭ꯔꯤꯅꯤꯅ ꯀꯪꯅꯤꯡꯉꯤꯅꯦ꯫ ꯑꯗꯨ ꯋꯥꯟꯁ ꯅꯣꯏꯕ ꯍꯧꯈ꯭ꯔꯒꯗꯤ ꯑꯗꯨꯝ ꯅꯣꯏꯈꯠꯂꯛꯑꯦ, ꯎꯄꯥꯏ ꯂꯩꯇꯤꯌꯦ꯫ ꯁꯥꯅꯤꯌꯥ, ꯅꯣꯡꯃꯒꯤ ꯄ꯭ꯔꯥꯏꯁꯁꯦ ꯑꯗꯨꯝ ꯃꯦꯀꯞꯇꯁꯨ ꯄꯨꯔꯦꯗ, ꯅꯠꯇ꯭ꯔꯥ? ꯑꯗꯨꯒ ꯀꯨꯏꯅ ꯉꯥꯏꯕꯗꯁꯨ ꯂꯩꯕꯅꯤꯀꯣ꯫ ꯅꯠꯇ꯭ꯔꯥ? ꯀꯨꯏꯅ ꯉꯥꯏꯕꯒꯤ ꯃꯃꯜꯁꯨ ꯂꯧꯔꯁꯦ꯫ ꯃꯤ ꯈꯔ ꯌꯥꯝ ꯀꯨꯏꯅ ꯀꯨꯏꯅ ꯉꯥꯏꯍꯟꯕ ꯃꯤ ꯌꯥꯎꯋꯦꯕꯀꯣ꯫ No, ꯀꯝꯕꯣꯏ, I'm not. ꯑꯧ, ꯂꯥꯏꯚꯁꯦ ꯑꯩ ꯀꯛꯎꯔꯦ, ꯇꯥꯕꯣꯒꯤ ꯐꯣꯟ ꯂꯥꯛꯁꯤꯜꯂꯛꯄ ꯑꯗꯨꯒꯤ꯫ ꯆꯦꯆꯦꯅ, ꯑꯗꯨꯅꯦ꯫ ꯃꯤ ꯌꯦꯡꯉꯣꯅꯦ, ꯃꯤꯑꯣꯏꯕꯁꯤ ꯄꯦꯟꯕ ꯀꯧꯕ ꯅꯥꯏꯗ꯭ꯔꯤꯁꯦ ꯌꯦꯡꯉꯣꯅꯦ꯫ ꯀꯪꯉꯤꯀꯥꯟꯗꯅ ꯅꯣꯏꯅꯕ ꯀꯌꯥꯝ ꯋꯥꯈ꯭ꯔꯦ, ꯃꯤꯁꯤꯡ ꯆꯥꯔꯤꯈꯩ ꯁꯨ ꯅꯣꯏꯗꯕꯀꯣ꯫ ꯋꯥꯟꯁ ꯅꯣꯏꯕ ꯍꯧꯔꯕ, ꯀꯪꯊꯕ ꯀꯌꯥꯝ ꯋꯥꯔꯦ꯫ This is the makeup artist. ꯏꯅꯥꯇꯣꯝꯕꯤꯗꯣ ꯇꯨꯝꯊꯔꯨꯔꯦꯌꯦ꯫ ꯑꯗꯣ ꯐꯨꯔꯤꯠꯇꯣ ꯂꯧꯔꯨꯆꯣ ꯍꯥꯏꯔꯣ? ꯐꯨꯔꯤꯠꯇꯣ ꯂꯧꯔꯨꯆꯣ ꯍꯥꯏꯕ ꯅꯠꯇꯦ꯫ ꯑꯩ ꯏꯅꯥꯇꯣꯝꯕꯤꯗ ꯉꯁꯥꯏ ꯑꯩꯅ ꯐꯣꯟ ꯇꯧꯔꯝꯃꯤꯗꯣ ꯀꯩꯒꯤꯅꯣ? ꯀꯥꯎꯈ꯭ꯔꯤꯁꯦ ꯌꯦꯡꯉꯨꯅꯦ꯫ ꯇꯧꯔꯤꯉꯩꯗ ꯄꯥꯏꯗꯕꯒꯤꯅꯦ ꯀꯥꯎꯈ꯭ꯔꯤꯁꯦ꯫ ꯃꯥ ꯇꯨꯝꯊꯔꯨꯔꯦ ꯑꯗꯨꯗꯨꯒꯤ꯫ ꯑꯁ, ꯑꯩ ꯀꯥꯎꯈ꯭ꯔꯦ꯫ ꯌꯥꯝ ꯃꯔꯨ ꯑꯣꯏꯕ ꯑꯃꯒꯤꯗꯤ ꯇꯧꯈꯤꯕꯅꯦ ꯑꯩꯁꯦ꯫ ꯑꯩꯒꯤ ꯒꯥꯔꯤ ꯁꯣ, ꯑꯗꯨꯒꯤ ꯅꯠꯇꯦ, ꯑꯩ ꯒꯥꯔꯤ ꯁꯣ ꯀꯗꯥꯏ ꯂꯩꯒꯦ? ꯁꯤꯁꯤꯅ ꯆꯥꯎꯔꯤꯀꯣ, ꯁꯤꯗꯤꯀꯣ꯫ ꯀꯔꯣꯝꯅ? ꯇꯨ, ꯁꯤꯁꯤꯅ꯫ ꯁꯣꯝꯅ? ꯇꯨ꯫ ꯑꯣ, ꯀꯦꯕꯝꯒ ꯈꯪꯉꯝꯃꯣꯏꯗꯣꯏꯅꯦ꯫ ꯌꯥꯝ ꯂꯦꯡꯕꯅꯦ꯫ ꯑꯣ, ꯄ꯭ꯔꯤꯌꯥ꯫ ꯑꯗꯨꯒ ꯀꯩꯅꯣ ꯑꯃꯒ ꯇꯧꯅꯤꯡꯉꯤ, ꯂꯤꯌꯣ꯫ ꯀꯩꯅꯣ, ꯇꯨ, ꯁꯤꯒꯤꯁꯤ ꯌꯦꯡꯉꯨꯀꯣ꯫ ꯇꯨ, ꯄꯤꯁꯨꯝꯁꯤ ꯁꯤꯗ ꯈꯔ ꯍꯥꯞꯅꯤꯡꯗ꯭ꯔꯣ? ꯍꯥꯞꯇꯣꯏꯅꯦ꯫ ꯃꯈꯣꯡꯒꯤꯁꯦ꯫ Hello, Leo. What's up? What's up? Long time, long time, Leo. ꯑꯧ, ꯃꯥꯂꯦꯝꯅ ꯏꯁꯥꯅꯕꯁꯨ ꯐꯖꯕꯅꯤ꯫ So long, yeah, been so long. ꯑꯣ, ꯑꯌꯥ, ꯍꯣꯏ꯫ ꯑꯝꯇ ꯅꯣꯛꯍꯜꯂꯛꯀꯅꯣꯕ, ꯀꯅꯥ? Been so long. ꯑꯧ, ꯍꯥꯎꯕꯅꯤꯀꯣ ꯅꯍꯥꯟꯋꯥꯏ ꯆꯥꯕꯗꯣ꯫ ꯑꯧ, ꯅꯨꯡꯉꯥꯏꯒꯗꯕꯅꯤ꯫ ꯑꯧ, ꯍꯥꯄꯛꯀꯦ꯫ ꯂꯦꯛ ꯄꯤꯁꯁꯨ ꯃꯇꯣꯟ ꯈꯤꯇꯪ꯫ ꯑꯩ ꯌꯦꯡꯒꯦꯀꯣ ꯑꯝꯇ꯫ ꯌꯥꯔꯅꯤ, ꯌꯥꯔꯅꯤ꯫ ꯉꯁꯥꯏꯈꯩ ꯋꯥꯠꯂꯝꯕ꯫ ꯍꯧꯖꯤꯛꯇꯤ ꯌꯥꯔꯗ꯭ꯔꯣ? ꯁꯤꯁꯦ, ꯁꯤꯒꯤꯁꯤꯔꯣ? ꯈꯤꯇꯪ ꯍꯥꯞꯄꯣ꯫ ꯁꯤ ꯔꯥꯏꯠ ꯂꯦꯐ ꯈꯪꯉꯔꯣꯏꯀꯣ ꯑꯩ꯫ ꯐꯥꯔꯁ, ꯁꯦꯀꯦꯟ ꯍꯥꯏꯔꯛꯑꯣ꯫ ꯐꯥꯔꯁꯔꯥ ꯁꯦꯀꯦꯟꯔꯥ? ꯂꯦꯐꯅ ꯔꯥꯏꯠ ꯑꯣꯏꯔꯛꯑꯅꯤ ꯀꯦꯃꯦꯔꯥꯗꯣ꯫ ꯑꯗꯨ ꯑꯩ ꯈꯪꯗ꯭ꯔꯦꯕ ꯑꯗꯨꯃꯥꯏꯅ꯫ ꯑꯗꯨꯅ ꯑꯩꯅ ꯐꯥꯔꯁꯔꯥ ꯁꯦꯀꯦꯟꯔꯥ ꯍꯥꯏꯔꯛꯑꯣ꯫ ꯁꯦꯝꯃꯣ ꯍꯥꯏꯁꯦ꯫ ꯗꯥꯏꯃꯟ ꯕꯣꯝ ꯊꯣꯝꯗꯠꯄꯤꯌꯣꯀꯣ꯫ ꯑꯣ, ꯁꯤ ꯁꯣꯝꯗ ꯍꯥꯏꯕ꯫ ꯁꯣꯝꯗ ꯈꯔ ꯍꯥꯞꯄꯤꯌꯣ ꯍꯥꯏꯕ꯫ Second sis. Okay, okay, I got it. Thank you. ꯁꯤꯗꯤ thank you. ꯑꯁ, ꯕꯤꯂꯣꯏꯃꯟꯅ ꯁꯣꯝꯒꯤꯁꯤ ꯂꯣꯏ ꯍꯥꯏꯔꯦ꯫ ꯈꯔ ꯍꯥꯞꯄꯣꯅ꯫ Okay, okay. ꯁꯦꯝꯗꯣꯔꯛꯑꯒꯦ, ꯁꯦꯝꯗꯣꯔꯛꯑꯒꯦ꯫ ꯀꯪꯗꯗ꯭ꯔꯦꯗ꯫ ꯋꯦꯠ ꯀ ꯀꯌꯥ ꯂꯩꯒꯦ? ꯋꯦꯠ ꯀ ꯀꯪꯗꯗ꯭ꯔꯦ ꯆꯦ ꯖꯨꯟꯁꯦ꯫ ꯔꯥꯏꯠꯅ꯫